NRC ꯍꯥꯏꯕꯁꯤꯒ ꯉꯁꯥꯏꯒꯤ ꯂꯩꯔꯤꯕ ꯁꯦꯟꯁꯁ ꯍꯥꯏꯕꯁꯤꯒ ꯑꯅꯤꯁꯦ ꯀꯥ ꯍꯦꯟꯅ ꯃꯔꯤ ꯂꯩꯅꯕ ꯄꯣꯠ ꯑꯣꯏꯗꯦ, ꯃꯔꯤ ꯂꯩꯅꯗꯦ꯫ ꯇꯣꯈꯥꯏ ꯇꯣꯈꯥꯏꯕ ꯑꯦꯛꯁꯤꯡꯒꯤ ꯃꯈꯥꯗ ꯂꯥꯛꯄ ꯄꯣꯠ ꯉꯥꯛꯇꯅꯤ, ꯆꯂꯥꯏꯕ ꯄꯣꯠ ꯉꯥꯛꯇꯅꯤ꯫ ꯑꯗꯨꯅ ꯃꯔꯝ ꯑꯣꯏꯗꯨꯅ ꯀꯔꯤ ꯇꯧꯔꯒꯦ ꯍꯥꯏꯔ ꯀꯥꯟꯁꯤꯗꯩꯗ, ꯑꯩꯈꯣꯏꯅ National Register of Citizenship, NRCꯒꯤ ꯁꯦꯝꯕ ꯃꯇꯝꯗ ꯂꯩꯔꯤꯕ ꯁꯦꯟꯁꯁꯁꯦ ꯌꯥꯎꯗꯕ ꯌꯥꯗꯦ, ꯇꯧꯗꯕ ꯌꯥꯗꯦ ꯍꯥꯏꯕꯒꯤ ꯄꯣꯠꯁꯦ, ꯃꯁꯤ ꯑꯩꯈꯣꯏꯒꯤ ꯑꯣꯅꯔꯦꯕꯜ CMꯅ ꯍꯥꯏꯈꯤꯕꯁꯦ ꯌꯥꯝ ꯂꯥꯏꯕꯛ ꯊꯤꯕꯅꯤ ꯍꯥꯏꯗꯅ ꯑꯩ ꯊꯝꯖꯒꯦ꯫ ꯍꯧꯖꯤꯛ ꯊꯝꯕꯤꯈꯤꯕꯗꯨꯅꯤ ꯉꯁꯤꯒꯤ ꯃꯔꯨꯑꯣꯏꯕ ꯑꯩꯈꯣꯏꯒꯤ ꯄ꯭ꯔꯦꯁ ꯕ꯭ꯔꯤꯐꯤꯡ ꯑꯁꯤꯒꯤ ꯇꯣꯄꯤꯛ ꯑꯁꯤ, ꯊꯤꯝ ꯑꯁꯤ ꯍꯟꯗꯛꯇ ꯉꯔꯥꯡ ꯅꯍꯥꯟ ꯇꯥꯡ 25ꯗ ꯑꯣꯏꯒꯗ꯭ꯔꯥ ꯍꯥꯏꯅ ꯈꯜꯂꯤ꯫ ꯑꯩꯈꯣꯏꯒꯤ ꯁꯦꯟꯁꯁ ꯂꯣꯏꯗ꯭ꯔꯕꯗꯤ NRC update ꯇꯧꯕ ꯌꯥꯗꯦ ꯍꯥꯏꯕ ꯑꯣꯅꯔꯦꯕꯜ CM ꯈꯦꯝꯆꯥꯟꯒꯤ ꯋꯥꯐꯝꯗꯨꯒꯤ ꯃꯇꯥꯡꯗꯅꯤ꯫ ꯑꯍꯥꯟꯕꯃꯛꯇꯗ ꯑꯩꯅ ꯊꯝꯖꯅꯤꯡꯕꯁꯤ, ꯑꯣꯅꯔꯦꯕꯜ ꯆꯤꯐ ꯃꯤꯅꯤꯁꯇꯔꯅ ꯁꯦꯟꯁꯁ ꯇꯧꯗ꯭ꯔꯒꯗꯤ NRC ꯇꯧꯕ ꯌꯥꯗꯦ ꯍꯥꯏꯕꯁꯤ ꯌꯥꯝꯅ ꯂꯥꯏꯕꯛ ꯊꯤꯕ ꯋꯥꯐꯝ ꯑꯃꯅꯤ ꯍꯥꯏꯅ ꯑꯩꯍꯥꯛ ꯃꯁꯤ, this is very unfortunate꯫ ꯃꯁꯤ ꯑꯗꯨꯒꯨꯝꯕ ꯋꯥꯐꯝ ꯑꯃꯅꯦꯅ ꯑꯩ ꯊꯝꯖꯅꯤꯡꯉꯤ꯫ ꯃꯌꯥꯝꯅꯁꯨ ꯍꯦꯟꯅ ꯈꯪꯕꯤꯔꯦ, ꯍꯧꯖꯤꯛ ꯍꯧꯖꯤꯛ ꯖꯒꯥ ꯑꯃꯗꯒꯤ ꯖꯒꯥ ꯑꯃꯗ ꯆꯪꯊꯣꯛ ꯆꯪꯁꯤꯟ ꯌꯥꯅꯗꯕ, ꯆꯠꯄ ꯌꯥꯅꯗꯕ, ꯑꯩꯈꯣꯏ ꯂꯩꯔꯤꯕ ꯏꯔꯥꯡ ꯃꯔꯛꯁꯤꯗ ꯁꯦꯟꯁꯁ ꯑꯁꯤ ꯀꯃꯥꯏꯅ ꯇꯧꯗꯅ ꯄꯥꯡꯊꯣꯛꯀꯗꯣꯏꯅꯣ ꯍꯥꯏꯕꯁꯤ ꯃꯌꯥꯝꯅꯁꯨ ꯍꯦꯟꯅ ꯈꯪꯕꯤꯔꯕ ꯋꯥꯐꯝꯅꯤ꯫ ꯑꯗꯨꯒꯤꯁꯨ ꯃꯊꯛꯇ ꯂꯩꯔꯤꯕ ꯐꯤꯕꯝꯁꯤꯗꯩꯁꯤꯗ ꯁꯦꯟꯁꯁꯁꯤ ꯄꯥꯡꯊꯣꯛꯄ ꯌꯥꯔꯦꯅ ꯈꯜꯂꯒꯁꯨ, ꯁꯦꯟꯁꯁꯁꯦ NRCꯒꯤ ꯄ꯭ꯔꯤ ꯔꯤꯀ꯭ꯋꯤꯖꯤꯠ ꯀꯟꯗꯤꯁꯟ ꯑꯃ ꯅꯠꯇꯦ ꯍꯥꯏꯕ ꯋꯥꯐꯝꯁꯤꯃꯁꯨ ꯑꯩ ꯊꯝꯖꯒꯦ꯫ ꯑꯍꯥꯟꯕꯗ ꯃꯌꯥꯝꯅ NRC ꯍꯥꯏꯕꯁꯤ ꯆꯥꯎꯔꯥꯛꯅ ꯃꯌꯥꯝꯅ ꯍꯦꯟꯅ ꯈꯪꯕꯤꯔꯝꯃꯅꯤ, ꯃꯗꯨꯗꯤ ꯅꯦꯁꯅꯦꯜ ꯔꯦꯖꯤꯁꯇꯥꯔ ꯑꯣꯐ ꯁꯤꯇꯤꯖꯦꯟ ꯑꯅ ꯁꯤꯇꯤꯖꯦꯟꯁꯤꯡ ꯈꯛꯇꯒꯤ ꯑꯣꯏꯕ ꯔꯦꯖꯤꯁꯇꯥꯔ ꯑꯃ ꯃꯦꯟꯇꯦꯟ ꯇꯧꯕꯗꯨꯅꯤ ꯏꯟꯗꯤꯌꯥ ꯒꯚꯔꯟꯃꯦꯟꯠꯅ꯫ ꯃꯁꯤ ꯑꯩꯈꯣꯏꯒꯤ ꯁꯤꯇꯤꯖꯦꯟꯁꯤꯞ ꯑꯦꯛ 1955ꯀꯤ ꯃꯇꯨꯡ ꯏꯟꯅ ꯄꯥꯡꯊꯣꯛꯄꯅꯤ, ꯑꯗꯨꯒ ꯂꯣꯏꯅ ꯂꯣꯏꯅꯅ ꯃꯥꯒꯤ ꯔꯨꯜꯁ, ꯁꯤꯇꯤꯖꯦꯟꯁꯤꯞ ꯔꯨꯜꯁ 2003 ꯁꯤꯒꯤ ꯃꯈꯥꯗ ꯄꯥꯡꯊꯣꯛꯄꯅꯤ꯫ ꯑꯗꯨꯒ ꯁꯦꯟꯁꯁꯅ ꯄꯥꯡꯊꯣꯛꯄꯁꯤꯅ ꯁꯦꯟꯁꯁ ꯑꯦꯛ 1948ꯀꯤ ꯃꯈꯥꯗ ꯄꯥꯡꯊꯣꯛꯄꯅꯦ꯫ ꯑꯅꯤꯁꯦ ꯀꯃꯥꯏꯅ ꯇꯧꯗꯅ ꯑꯩꯈꯣꯏꯒꯤ ꯏꯟꯇꯔ ꯔꯤꯂꯦꯇꯦꯠ, ꯍꯥꯏꯕꯗꯤ ꯑꯃ ꯇꯧꯗ꯭ꯔꯒ ꯑꯃ ꯌꯥꯗꯕ, ꯃꯦꯟꯗꯦꯇꯣꯔꯤ ꯀꯃꯥꯏꯅ ꯑꯣꯏꯒꯗꯣꯏꯅꯣ ꯍꯥꯏꯖꯔꯤꯕ꯫ ꯑꯃꯅ ꯑꯃꯨꯛ ꯍꯟꯅ ꯍꯥꯏꯖꯔꯕꯗ ꯁꯦꯟꯁꯁ ꯑꯦꯛ 1948ꯀꯤ ꯃꯈꯥꯗ ꯁꯦꯟꯁꯁ ꯄꯥꯡꯊꯣꯛꯄꯅꯤ꯫ ꯑꯦꯃꯦꯟꯃꯦꯟ ꯃꯌꯥꯝ ꯑꯃꯁꯨ ꯃꯈꯥ ꯇꯥꯔꯛꯄ ꯂꯩꯈ꯭ꯔꯦ꯫ ꯑꯗꯨꯒ ꯂꯣꯏꯅ ꯂꯣꯏꯅꯅ ꯑꯅꯤꯁꯨꯕꯗ ꯉꯁꯥꯏꯒꯤ ꯂꯩꯔꯤꯕ ꯅꯦꯁꯅꯦꯜ ꯔꯦꯖꯤꯁꯇꯔ ꯑꯣꯐ ꯁꯤꯇꯤꯖꯦꯟꯁꯤꯞꯁꯦ, ꯃꯁꯤꯗꯤ ꯉꯁꯥꯏꯒꯤ ꯁꯤꯇꯤꯖꯦꯟꯁꯤꯞ ꯑꯦꯛ 1955, ꯋꯤꯠ ꯁꯤꯇꯤꯖꯦꯟꯁꯤꯞ ꯔꯨꯜꯁ 2003 ꯁꯤꯒꯤ ꯃꯈꯥꯗ ꯄꯥꯡꯊꯣꯛꯄꯅꯤ꯫ ꯁꯝꯅ ꯍꯥꯏꯔꯕꯗ ꯊꯝꯖꯤꯟꯅꯤꯡꯕ ꯋꯥꯐꯝꯗꯤ ꯌꯥꯝꯅ ꯇꯣꯈꯥꯏ ꯇꯣꯈꯥꯏꯕ ꯋꯥꯐꯝ ꯑꯅꯤꯈꯛꯅꯤ ꯁꯤꯅꯤ꯫ ꯃꯔꯝ ꯑꯗꯨꯅ ꯁꯦꯟꯁꯁ ꯍꯥꯏꯕꯁꯤꯅ NRCꯒꯤ ꯄ꯭ꯔꯤ ꯔꯤꯀ꯭ꯋꯤꯖꯤꯠ ꯀꯟꯗꯤꯁꯟ ꯑꯃ ꯑꯣꯏꯕ ꯌꯥꯗꯦ ꯍꯥꯏꯕꯁꯤ ꯑꯍꯥꯟꯕ ꯊꯝꯖꯒꯦ꯫ ꯑꯅꯤꯁꯨꯕꯗ ꯑꯩꯅ ꯊꯝꯖꯅꯤꯡꯉꯤꯁꯤ, ꯑꯩꯈꯣꯏꯒꯤ ꯁꯦꯟꯁꯁꯀꯤ ꯃꯇꯥꯡꯁꯤ ꯌꯥꯝꯅ ꯃꯤꯁꯂꯤꯗꯤꯡ ꯑꯣꯏꯕ ꯋꯥꯐꯝ ꯊꯝꯕꯤꯕꯁꯤ ꯌꯥꯝꯅ ꯆꯃꯝꯅꯕ, ꯂꯩꯕꯥꯛꯀꯤ ꯋꯥꯔꯕ ꯃꯇꯝꯗ ꯑꯣꯅꯔꯦꯕꯜ CM ꯑꯃꯅ ꯁꯤꯒꯨꯝꯕ ꯋꯥꯐꯝꯁꯤ ꯑꯩ ꯊꯝꯍꯟꯖꯅꯤꯡꯗꯦ꯫ ꯂꯣꯏꯅ ꯂꯣꯏꯅꯅ ꯍꯧꯖꯤꯛ ꯂꯩꯔꯤꯕ ꯄꯣꯠꯁꯤ ꯌꯥꯝꯅ ꯏꯆꯝ ꯆꯝꯕ ꯈꯨꯗꯝ ꯑꯃ ꯑꯣꯏꯅ ꯄꯤꯔꯕꯗ, ꯁꯦꯟꯁꯁ ꯍꯥꯏꯕꯁꯤ ꯂꯦꯇꯦꯁ ꯁꯦꯟꯁꯁꯁꯤꯅꯤ ꯃꯁꯤꯗ ꯏꯝꯄ꯭ꯂꯥꯏ ꯇꯧꯔꯤꯁꯦ꯫ ꯍꯥꯏꯕꯗꯤ ꯍꯧꯖꯤꯛ ꯍꯧꯖꯤꯛꯁꯤ NRC ꯇꯧꯕꯤꯌꯨ ꯍꯥꯏꯗꯅ ꯃꯥꯏꯀꯩ ꯈꯨꯗꯤꯡꯃꯛꯇꯒꯤ ꯇꯧꯒꯗꯕꯅꯤ꯫ ꯃꯅꯤꯄꯨꯔꯗ ꯂꯩꯔꯤꯕ ꯐꯤꯕꯝꯁꯤꯗ ꯏꯜꯂꯤꯒꯦꯜ ꯃꯥꯏꯒ꯭ꯔꯦꯟꯠ ꯃꯌꯥꯝ ꯑꯃꯅ ꯄꯤꯛ ꯊꯜꯂꯕ ꯃꯇꯝꯁꯤꯗꯩꯗ ꯑꯩꯈꯣꯏ NRC ꯇꯧꯕ ꯌꯥꯝ ꯃꯊꯧ ꯇꯥꯏ ꯍꯥꯏꯕ ꯄꯣꯠꯁꯤꯅꯤ ꯍꯥꯏꯖꯅꯤꯡꯉꯤ꯫ ꯑꯗꯣ ꯁꯤꯒꯤ ꯃꯇꯥꯡꯗ ꯑꯩꯍꯥꯛꯅ ꯊꯝꯖꯅꯤꯡꯕꯁꯤ, ꯑꯁꯥꯝꯗꯁꯨ ꯑꯩꯈꯣꯏꯒꯤ ꯂꯩꯈꯤꯕ ꯑꯁꯥꯝꯒꯤ AGPꯒꯤ ꯃꯨꯞꯃꯦꯟꯅꯆꯤꯡꯕ ꯀꯌꯥ, ꯏꯜꯂꯤꯒꯦꯜ ꯃꯥꯏꯒ꯭ꯔꯦꯟꯠ ꯃꯌꯥꯝ ꯑꯃ ꯍꯥꯏꯖꯤꯜꯂꯛꯄꯗꯒꯤ ꯑꯁꯥꯝꯗꯁꯨ ꯑꯩꯈꯣꯏꯒꯤ ꯑꯁꯥꯝ ꯑꯦꯀꯣꯔꯠ ꯇꯧꯔꯒ 1985ꯇ ꯃꯊꯪ ꯃꯊꯪ ꯂꯥꯛꯄꯗꯨꯅ ꯑꯦꯒ꯭ꯔꯤꯃꯦꯟꯗꯨꯒꯤ ꯃꯈꯥ ꯇꯥꯔꯛꯄꯗ NRCꯁꯤ ꯂꯥꯛꯈꯤꯕꯅꯤ꯫ ꯇꯧꯕꯇꯕꯨ ꯍꯥꯏꯔꯤꯕ NRCꯁꯦ ꯑꯁꯥꯝꯗ ꯇꯧꯈꯤꯕꯁꯦ ꯉꯁꯥꯏꯒꯤ ꯂꯦꯇꯦꯁ ꯁꯦꯟꯁꯁꯇ ꯕꯦꯁ ꯇꯧꯕ꯭ꯔꯥꯕ? ꯇꯧꯗꯦ꯫ ꯃꯗꯨ 1951ꯒꯤ ꯁꯦꯟꯁꯁꯇ ꯕꯦꯁ ꯇꯧꯔꯒ ꯇꯧꯕ NRCꯅꯤ ꯍꯥꯏꯖꯔꯤꯕ ꯑꯁꯥꯝꯒꯤ NRCꯁꯦ꯫ ꯑꯗꯨꯅ ꯇꯥꯛꯄꯗꯤ ꯍꯧꯖꯤꯛꯀꯤ ꯍꯥꯏꯔꯤꯕ NRCꯁꯦ ꯄꯥꯡꯊꯣꯛꯄ ꯃꯇꯝꯗ ꯂꯦꯇꯦꯁ ꯁꯦꯟꯁꯁ ꯇꯧꯕꯒꯤ ꯇꯧꯗ꯭ꯔꯕꯁꯨ ꯌꯥꯏ ꯍꯥꯏꯕ ꯄꯣꯠꯇꯨꯅꯦꯅ ꯑꯩꯍꯥꯛ ꯊꯝꯖꯅꯤꯡꯉꯤ꯫ ꯂꯣꯏꯅ ꯂꯣꯏꯅꯅ ꯃꯅꯤꯄꯨꯔꯗ ꯍꯧꯖꯤꯛ ꯍꯧꯖꯤꯛꯁꯤ NRCꯁꯤ ꯇꯧꯕ ꯇꯥꯔꯦꯅ ꯈꯜꯂꯁꯤ꯫ NRCꯁꯤ ꯇꯧꯕ ꯇꯥꯔꯒꯗꯤ ꯍꯧꯖꯤꯛ ꯍꯧꯖꯤꯛ ꯁꯦꯟꯁꯁ ꯇꯧꯔꯒ ꯑꯗꯨꯒꯤ ꯔꯦꯀꯣꯔꯠꯇ ꯇꯧꯗꯣꯔꯤꯕ꯭ꯔꯥꯕ? ꯑꯗꯨꯔꯕ ꯃꯌꯥꯝꯅ ꯄꯥꯝꯃꯤꯁꯦ? ꯑꯁꯥꯝꯗ ꯇꯧꯈꯤꯕꯁꯤ ꯑꯗꯨꯔꯥ ꯍꯥꯏꯕ? ꯑꯗꯨꯒꯤ ꯔꯦꯀꯣꯔꯠꯇꯨꯔ ꯃꯌꯥꯝꯅ ꯄꯥꯝꯃꯤꯁꯦ? ꯑꯗꯨ ꯅꯠꯇꯦ꯫ ꯑꯁꯥꯝꯗ ꯇꯧꯈꯤꯕꯁꯤ ꯃꯥꯔꯆ 1971ꯒꯤ ꯃꯃꯥꯡꯗ ꯆꯪꯉꯛꯄ ꯂꯩꯕ, ꯑꯗꯨꯒ ꯉꯁꯥꯏꯒꯤ ꯍꯥꯏꯔꯤꯕ ꯁꯦꯟꯁꯁ 1951ꯒꯤ ꯁꯦꯟꯁꯁꯇ ꯂꯩꯕꯗꯣ ꯑꯗꯨꯒꯤ ꯕꯦꯁꯤꯁꯇꯅꯦꯕ꯫ ꯍꯥꯏꯕꯗꯤ ꯍꯧꯖꯤꯛ ꯍꯧꯖꯤꯛ ꯂꯦꯇꯦꯁ ꯁꯦꯟꯁꯁꯇꯨꯗ ꯕꯦꯁ ꯇꯧꯔꯒ NRC ꯇꯧ ꯇꯥꯔꯒꯗꯤ ꯃꯤꯇꯣꯞ ꯃꯌꯥꯝ ꯑꯃ ꯑꯩꯈꯣꯏꯅ ꯆꯪꯈ꯭ꯔꯦ, ꯐꯣꯔ ꯂꯥꯁ 20-30 ꯌꯔꯁꯇ ꯍꯥꯏꯅꯕꯁꯨ ꯂꯩ꯫ ꯑꯗꯨꯕꯨ ꯃꯄꯨꯡ ꯑꯣꯏꯅ ꯆꯪꯕꯗꯤ ꯑꯩꯈꯣꯏꯅ ꯈꯪꯕꯗ, ꯑꯩꯈꯣꯏꯒꯤ ꯅꯣꯂꯦꯖꯇ ꯃꯗꯨꯗꯤ ꯀꯔꯤꯅꯣ ꯍꯥꯏꯀꯥꯟꯗ, 2021ꯒꯤ ꯃꯤꯂꯤꯇꯔꯤ ꯖꯨꯟꯇꯥꯒꯤ ꯂꯥꯛꯈꯤꯕꯗꯒꯤ ꯃ꯭ꯌꯥꯟꯃꯥꯔꯗ ꯍꯥꯏꯖꯤꯜꯂꯛꯈꯤꯕ ꯏꯂꯤꯒꯦꯜ ꯃꯥꯏꯒ꯭ꯔꯦꯟꯠ ꯃꯌꯥꯝꯁꯦ, ꯃꯁꯤꯗꯒꯤ ꯑꯆꯧꯕ 2021ꯗꯒꯤ ꯑꯩꯈꯣꯏꯒꯤ ꯕꯔꯃꯥꯔꯣꯝꯗꯒꯤ, ꯃ꯭ꯌꯥꯟꯃꯥꯔꯔꯣꯝꯗꯒꯤ ꯏꯂꯤꯒꯦꯜ ꯃꯥꯏꯒ꯭ꯔꯦꯟꯠ ꯃꯌꯥꯝ ꯍꯥꯏꯖꯤꯜꯂꯛꯄꯒꯤ ꯋꯥꯐꯝ ꯂꯩ꯫ ꯃꯇꯥꯡꯁꯤꯗ ꯊꯝꯖꯅꯤꯡꯕꯗꯤ, ꯑꯁꯥꯝꯗꯁꯨ ꯏꯂꯤꯒꯦꯜ ꯃꯥꯏꯒ꯭ꯔꯦꯟꯠꯅ ꯋꯥꯊꯣꯛ ꯑꯣꯏꯔꯀꯥꯟꯗ NRC ꯇꯧꯏ꯫ ꯃꯅꯤꯄꯨꯔꯗꯁꯨ ꯍꯧꯖꯤꯛ ꯍꯧꯖꯤꯛ NRCꯁꯤ ꯏꯂꯤꯒꯦꯜ ꯃꯥꯏꯒ꯭ꯔꯦꯟꯠꯁꯤꯡꯁꯤ ꯈꯟꯗꯣꯛꯄꯒꯤ ꯃꯆꯥꯛ ꯑꯃ ꯑꯣꯏꯅ ꯑꯩꯈꯣꯏ ꯄꯥꯏꯈꯠꯄꯗ ꯌꯥꯝꯅ ꯃꯇꯥꯡ ꯆꯥꯕ ꯄꯣꯠ ꯑꯃꯅꯤ꯫ ꯃꯌꯥꯝꯅ ꯈꯪꯕꯤꯔꯦ, ꯁꯦꯟꯁꯁ ꯇꯧꯕ ꯃꯇꯝꯗꯗꯤ ꯏꯅꯨꯃꯦꯔꯦꯇꯔꯁꯤꯡꯅ ꯂꯥꯛꯏꯕ ꯃꯤꯀꯣꯛ ꯊꯤꯕ ꯃꯤꯁꯤꯡꯗꯨꯅ ꯀꯔꯤ ꯇꯧꯒꯦ ꯍꯥꯏꯕꯗ, ꯏꯃꯨꯡ ꯏꯃꯨꯡꯗ ꯆꯪꯉꯛꯑꯒ ꯅꯈꯣꯏ ꯏꯃꯨꯡꯗ ꯃꯤ ꯀꯌꯥ ꯂꯩ, ꯀꯔꯤ ꯂꯩ, ꯗꯤꯇꯦꯜꯁ ꯗꯥꯇꯥ ꯃꯣꯏ ꯂꯧꯈꯠꯂꯤ꯫ ꯑꯗꯨ ꯑꯣꯟ ꯗ ꯑꯗꯔ ꯍꯦꯟ, ꯍꯣꯔꯦꯟ NRC ꯂꯥꯛꯄ ꯀꯥꯟꯗꯗꯤ ꯀꯔꯤ ꯇꯧꯒꯗꯒꯦ ꯍꯥꯏ ꯀꯥꯟꯗ, ꯑꯩꯈꯣꯏ ꯏꯃꯨꯡꯗ ꯃꯤ 15 ꯂꯩ ꯍꯥꯏꯕꯁꯦ ꯃꯈꯣꯏꯅ ꯅꯦꯁꯅꯦꯜ ꯄꯣꯄꯨꯂꯦꯁꯟ ꯔꯦꯖꯤꯁꯇꯥꯔ, NPR ꯀꯧꯕ ꯑꯃ ꯁꯦꯝꯕꯒꯤ ꯃꯇꯥꯡ ꯑꯃꯁꯨ ꯂꯩꯈ꯭ꯔꯦꯀꯣ, ꯔꯦꯖꯤꯁꯇꯥꯔ ꯑꯃꯁꯨ ꯂꯩꯒꯅꯤ, NPR ꯍꯥꯏꯅ꯫ NPRꯁꯤꯗꯒꯤ ꯃꯄꯨꯡ ꯑꯣꯏꯅ ꯃꯈꯣꯏꯅ ꯂꯧꯈꯠꯂꯀꯥꯟꯗ, ꯏꯃꯨꯡꯁꯤꯗ ꯃꯤ ꯀꯌꯥ ꯂꯩ? ꯃꯤ 15 ꯂꯩ꯫ 15 ꯂꯩꯕꯁꯤ ꯃꯣꯏ ꯂꯧꯈꯠꯂ ꯄꯨꯔ ꯂꯥꯛꯑꯅꯤ, NRC ꯇꯧꯗꯣꯏꯕ ꯀꯥꯡꯕꯨꯗꯨꯅ꯫ ꯑꯗꯨ ꯄꯨꯗꯨꯅ ꯂꯥꯛꯑꯀꯥꯟꯗ 15ꯁꯦ ꯃꯗꯨꯒꯤ ꯑꯣꯅꯁꯁꯦ, ꯃꯗꯨꯒꯤ ꯄ꯭ꯔꯨꯐ ꯇꯧꯅꯕꯒꯤ ꯃꯆꯥꯛꯁꯦ ꯔꯦꯁꯤꯗꯦꯟꯠꯗꯨꯗ ꯂꯩꯒꯅꯦꯕ꯫ ꯍꯥꯏꯕꯗꯤ ꯉꯁꯥꯏꯒꯤ ꯂꯩꯔꯤꯕ ꯃꯤꯗꯨꯗ ꯃꯥꯁꯦ NRC ꯌꯥꯎꯕ ꯌꯥꯏ ꯍꯥꯏꯕꯒꯤ ꯅꯪꯒꯤ ꯀꯔꯤ ꯆꯦ ꯂꯩ, ꯀꯔꯤ ꯆꯥꯡ ꯂꯩ, ꯀꯔꯤ, ꯍꯥꯏꯕꯗꯤ NRC ꯇꯧꯔꯛꯄ ꯃꯇꯝꯗ ꯃꯥꯏ ꯂꯤꯒꯦꯁꯤ ꯗꯥꯇꯥ ꯀꯥꯏꯅ ꯁꯦꯝꯃꯛꯀꯅꯤ꯫ ꯃꯗꯨ ꯒꯚꯔꯟꯃꯦꯟꯠꯅ ꯁꯦꯝꯕ, ꯑꯁꯥꯝꯗ ꯇꯧꯈꯤꯕ ꯑꯗꯨꯃꯥꯏꯅ ꯃꯔꯨꯑꯣꯏꯅ ꯁꯦꯟꯁꯁ ꯔꯤꯄꯣꯔꯠꯇ ꯑꯣꯏꯔꯛꯄ ꯌꯥꯏ, ꯏꯂꯦꯛꯇꯣꯔꯦꯜ ꯔꯣꯜꯁꯨ ꯌꯥꯎꯔꯛꯄ ꯌꯥꯏ, ꯃꯣꯏꯒꯤ ꯗꯤꯁꯦꯟꯗꯦꯟꯠ ꯃꯌꯥꯝꯗꯨ ꯌꯥꯔꯛꯀꯗꯣꯏꯅꯤ꯫ ꯈꯨꯗꯝ ꯑꯣꯏꯅ ꯃꯅꯤꯄꯨꯔꯗ ꯑꯦꯛꯖꯥꯝꯄꯜ ꯑꯣꯏꯅ ꯁꯦꯟꯁꯁ ꯔꯤꯄꯣꯔꯠ ꯑꯣꯐ 1951ꯗ ꯕꯦꯁ ꯇꯧꯔꯦꯅ ꯂꯧꯔꯁꯤ꯫ ꯑꯗꯨꯒ ꯐꯥꯔꯁ ꯏꯂꯦꯛꯁꯟꯒꯤ ꯏꯂꯦꯛꯇꯣꯔꯦꯜ ꯔꯣꯜ ꯑꯩꯈꯣꯏ ꯐꯥꯔꯁ ꯇꯧꯈꯤꯕꯁꯦ, ꯏꯂꯦꯛꯇꯣꯔꯦꯜ ꯔꯣꯜꯁꯦ, if I am not mistaken, ꯃꯁꯦ 1956ꯇ ꯇꯦꯔꯤꯇꯣꯔꯤꯌꯦꯜ ꯀꯥꯎꯟꯁꯤꯜꯒ ꯂꯥꯛꯑꯀꯥꯟꯗ 57ꯗ ꯏꯂꯦꯛꯁꯟ ꯇꯧꯔꯝꯒꯗ꯭ꯔꯥ ꯍꯥꯏꯅ ꯈꯜꯂꯤ, if I remember correctly꯫ 1957ꯗꯗꯤ electoral ꯀꯩꯅꯣ ꯂꯩꯔꯝꯃꯅꯤ, ꯔꯣꯜ ꯂꯩꯔꯝꯃꯅꯤ꯫ ꯑꯗꯨꯕꯨ ꯑꯣꯏꯗꯤ ꯑꯩꯈꯣꯏꯒꯤꯁꯨ ꯃꯁꯤ ꯑꯗꯨꯃꯥꯏꯅ ꯇꯧꯗꯅ ꯑꯈꯪ ꯑꯍꯩꯁꯤꯡꯒ ꯇꯥꯟꯅꯔꯒ ꯑꯩꯈꯣꯏꯒꯤ ꯂꯤꯒꯦꯁꯤ ꯗꯥꯇꯥꯁꯦ 1957ꯒꯤ ꯏꯂꯦꯛꯇꯣꯔꯦꯜ ꯔꯣꯜꯗ ꯌꯥꯎꯕ ꯃꯤ, ꯑꯗꯨꯒ 1951ꯒꯤ ꯁꯦꯟꯁꯁꯇ ꯌꯥꯎꯕ ꯃꯤ, ꯑꯗꯨꯒ ꯅꯍꯥꯛ ꯍꯧꯖꯤꯛ ꯍꯧꯖꯤꯛ ꯂꯩꯕ ꯅꯍꯥ ꯆꯍꯤ 20, 21 ꯁꯨꯔꯕ ꯅꯪꯒ ꯀꯔꯤ ꯃꯔꯤ ꯊꯣꯛꯅꯩ, ꯀꯔꯤ ꯂꯩꯅꯩ ꯍꯥꯏꯕꯅꯆꯤꯡꯕ ꯄꯣꯠ ꯃꯌꯥꯝꯁꯤ ꯂꯥꯛꯑꯀꯥꯟꯗꯅꯦꯕ ꯉꯁꯥꯏꯒꯤ NRC ꯂꯥꯛꯀꯗꯣꯏꯁꯤꯗꯤ꯫ ꯃꯗꯨꯗ ꯍꯧꯖꯤꯛ ꯍꯥꯏꯔꯤꯕꯗꯨ ꯈꯛꯇ ꯑꯣꯏꯗꯕ ꯌꯥꯏ꯫ ꯂꯩꯕꯥꯛ ꯃꯤꯌꯥꯝ ꯇꯥꯟꯅꯔꯒ ꯑꯐꯕ ꯑꯦꯛꯁꯄꯥꯔꯠꯁꯤꯡꯅ ꯇꯧꯔꯀꯥꯟꯗ ꯑꯩꯈꯣꯏꯒꯤ ꯂꯤꯒꯦꯁꯤ ꯗꯇꯥ ꯅꯠꯇ꯭ꯔꯒ ꯃꯦꯇꯔꯤꯌꯦꯜꯁꯤꯗꯤ ꯁꯤꯁꯤ ꯑꯣꯏꯍꯟꯁꯤꯅ ꯍꯥꯏꯔꯛꯀꯗꯣꯏꯅꯤ꯫ ꯑꯗꯨꯒ ꯂꯣꯏꯅ ꯂꯣꯏꯅꯅ ꯑꯣꯏꯍꯟꯁꯤ ꯍꯥꯏꯔꯦ꯫ 1951ꯒꯤ ꯂꯩꯔꯤꯕ ꯃꯣꯏꯅ ꯄꯨꯔꯛꯀꯗꯣꯏꯅꯤ꯫ 1951ꯗ ꯅꯪ ꯌꯥꯎꯕ꯭ꯔꯥ ꯌꯦꯡꯉꯨ, ꯅꯈꯣꯏꯒꯤ ꯐꯥꯗꯔ ꯃꯥꯗꯔ ꯀꯅꯥꯅꯣ, ꯏꯙꯧ ꯑꯕꯣꯛ ꯌꯥꯎꯕ꯭ꯔꯥ ꯌꯦꯡꯉꯨ ꯍꯥꯏꯕꯅꯆꯤꯡꯕ ꯇꯧꯔꯛꯑꯅꯤ꯫ ꯇꯧꯔꯛꯑꯀꯥꯟꯗ ꯏꯂꯦꯛꯇꯣꯔꯦꯜ ꯔꯣꯜ ꯃꯗꯨꯗ ꯌꯥꯎꯗ꯭ꯔꯦ꯫ 1957ꯁꯤꯅ ꯑꯩꯈꯣꯏ ꯏꯂꯦꯛꯇꯣꯔꯦꯜ ꯔꯣꯜꯁꯤ ꯃꯗꯨꯗ ꯑꯦꯛꯖꯤꯁ ꯇꯧꯔꯝꯗ꯭ꯔꯒꯗꯤ ꯃꯗꯨꯗ ꯑꯃꯨꯛ ꯌꯦꯡꯉꯨꯅ ꯍꯥꯏꯗꯣꯏꯅꯤ꯫ ꯍꯥꯏꯔꯤꯕ ꯄꯣꯠꯁꯤꯡꯁꯤ ꯑꯩꯈꯣꯏ ꯄꯣꯂꯤꯡ ꯁ꯭ꯇꯦꯁꯟꯁꯤꯡ ꯑꯣꯏꯕ ꯌꯥꯏ, ꯁ꯭ꯀꯨꯜ ꯑꯣꯏꯕ ꯌꯥꯏ, ꯃꯅꯥꯛ ꯅꯛꯄ ꯈꯨꯗꯣꯡꯆꯥꯕ ꯍꯧꯖꯤꯛꯀꯤ ꯆꯥꯕ ꯃꯐꯝ ꯃꯐꯝꯗ ꯊꯝꯃꯀꯥꯟꯗ ꯚꯦꯔꯤꯐꯥꯏ ꯇꯧ ꯂꯥꯛꯇꯣꯏꯅꯤ꯫ ꯑꯩ ꯏꯁꯥꯅ ꯂꯥꯛꯄ ꯌꯥꯏ, ꯌꯨꯝꯗ ꯂꯥꯛꯄ ꯌꯥꯏ, ꯃꯣꯏꯅ ꯆꯪꯉꯛꯄ ꯌꯥꯏ, ꯅꯠꯇ꯭ꯔꯒ ꯑꯗꯨꯗ ꯂꯥꯛꯎ ꯍꯥꯏꯔꯛꯄ ꯌꯥꯏ꯫ ꯃꯗꯨꯗ ꯆꯪꯉꯀꯥꯟꯗ ꯅꯍꯥꯛꯁꯤ, ꯇꯣꯝꯕꯤ ꯀꯧꯕ ꯅꯍꯥꯛꯁꯤ, ꯅꯍꯥꯛꯀꯤ ꯁꯤꯗ ꯌꯥꯎꯔꯤꯕ ꯃꯌꯥꯝꯁꯤꯗ ꯅꯄꯥ ꯅꯄꯨ ꯀꯅꯥꯅꯣ ꯑꯗꯨ ꯄ꯭ꯔꯨꯐ ꯇꯧꯑꯣꯅ, ꯃꯥꯒꯤ ꯑꯣꯅꯁ ꯑꯣꯐ ꯄ꯭ꯔꯨꯐꯁꯦ ꯀꯅꯥ ꯂꯩꯒꯗꯒꯦꯗ ꯔꯦꯁꯤꯗꯦꯟꯠꯇꯨꯗ ꯂꯩꯒꯅꯦꯕ, NRCꯗꯗꯤ꯫ ꯑꯗꯨꯕꯨ ꯉꯁꯥꯏꯒꯤ ꯂꯩꯔꯤꯕ ꯁꯦꯟꯁꯁꯇꯗꯤ ꯂꯩꯔꯤꯕ ꯏꯅꯨꯃꯔꯦꯇꯔꯗꯨꯒ ꯂꯩꯔꯤꯕ ꯃꯤꯗꯨꯒ ꯆꯦ ꯆꯥꯡ ꯀꯌꯥ ꯌꯥꯎꯕ ꯌꯥꯎꯗꯕ ꯏꯈꯠꯈ꯭ꯔꯒ ꯂꯣꯏꯔꯦ, ꯑꯗꯨꯝ ꯏꯈꯠꯈ꯭ꯔꯒ ꯂꯣꯏꯔꯦ꯫ ꯃꯔꯝ ꯑꯗꯨꯅ NRCꯁꯦ ꯌꯥꯝꯅ ꯃꯔꯨ ꯑꯣꯏꯕ ꯄꯣꯠ ꯑꯃꯅꯤ꯫ NRCꯗꯗꯤ, ꯅꯦꯁꯅꯦꯜ ꯔꯦꯖꯤꯁꯇꯥꯔ ꯑꯣꯐ ꯁꯤꯇꯤꯖꯦꯟꯁꯤꯞꯁꯤꯗꯗꯤ ꯀꯔꯤ ꯈꯛꯇ ꯑꯣꯏꯔꯛꯀꯗꯒꯦ ꯍꯥꯏꯕ ꯃꯇꯝꯗ, ꯑꯣꯟꯂꯤ ꯐꯣꯔ ꯁꯤꯇꯤꯖꯦꯟꯁ, ꯁꯤꯇꯤꯖꯦꯟꯁ ꯈꯛꯇꯅꯤ꯫ ꯑꯗꯨꯒ ꯉꯁꯥꯏꯒꯤ ꯁꯦꯟꯁꯁꯇꯗꯤ ꯃꯌꯥꯝ ꯑꯃ, ꯁꯤꯇꯤꯖꯦꯟꯁꯨ ꯅꯟ ꯁꯤꯇꯤꯖꯦꯟꯁꯨ, ꯑꯗꯨꯒ ꯅꯦꯁꯅꯦꯜ ꯄꯣꯄꯨꯂꯦꯁꯟ ꯔꯦꯖꯤꯁꯇꯥꯔꯁꯤꯅ ꯑꯩꯅ ꯈꯪꯖꯕ ꯐꯥꯎꯇꯗꯤ NRCꯒꯤ ꯕꯦꯁꯤꯁ ꯑꯣꯏꯔꯛꯀꯗꯣꯏꯅꯦ, ꯗꯇꯥ ꯕꯦꯁ ꯑꯣꯏꯗꯣꯏꯅꯦꯕ꯫ ꯃꯁꯤꯗꯩꯁꯤꯗꯁꯨ ꯃꯁꯤꯗꯤ ꯌꯨꯖꯨꯋꯦꯜ ꯔꯦꯁꯤꯗꯦꯟꯠ ꯍꯥꯏ꯫ ꯌꯨꯖꯨꯋꯦꯜ ꯔꯦꯁꯤꯗꯦꯟꯠꯇꯤ ꯃꯤ ꯑꯃ ꯊꯥ 6 ꯍꯦꯟꯅ ꯖꯒꯥ ꯑꯃꯗ ꯂꯩꯕ ꯈꯣꯠꯄꯒꯁꯦ ꯂꯣꯏ ꯌꯥꯎꯔꯛꯀꯗꯣꯏꯅꯤ ꯉꯁꯥꯏꯒꯤ ꯗꯇꯥ ꯕꯦꯁꯁꯤꯗꯗꯤ, ꯅꯦꯁꯅꯦꯜ ꯄꯣꯄꯨꯂꯦꯁꯟ ꯔꯦꯖꯤꯁꯇꯥꯔꯁꯤꯗꯗꯤ꯫ ꯃꯗꯨꯗꯒꯤ NRCꯅ ꯆꯤꯡꯈꯠꯇꯣꯏꯅꯤ꯫ ꯁꯤ ꯖꯒꯥꯁꯤꯗ ꯃꯤꯁꯤ ꯂꯩ, ꯅꯪ ꯁꯤꯗ ꯂꯩꯔꯝꯃꯤꯁꯤ ꯁꯤꯇꯤꯖꯦꯟꯁꯤ ꯅꯪ ꯆꯨꯝꯕ꯭ꯔꯥ ꯆꯨꯝꯗꯕ꯭ꯔꯥ, ꯅꯪꯒꯤ ꯆꯦ ꯆꯥꯡ ꯄꯨꯊꯣꯛꯑꯣ ꯍꯥꯏꯗꯅ ꯍꯥꯏꯔꯀꯥꯟꯗ ꯉꯁꯥꯏ ꯄꯣꯠꯁꯤ ꯇꯧꯔꯛꯀꯗꯕ ꯄꯣꯠ ꯑꯃꯅꯤ ꯍꯥꯏꯗꯅ ꯑꯗꯨꯃꯥꯏꯅ ꯑꯩꯒꯤ ꯐꯥꯏꯟꯗꯤꯡꯁꯇ ꯑꯗꯨꯃꯥꯏꯅ ꯂꯩ꯫ ꯃꯔꯝ ꯑꯗꯨꯅ ꯑꯩꯅ ꯊꯝꯖꯅꯤꯡꯉꯤꯕ ꯋꯥꯐꯝꯗꯤ, NRC ꯍꯥꯏꯕꯁꯤꯒ ꯉꯁꯥꯏꯒꯤ ꯂꯩꯔꯤꯕ ꯁꯦꯟꯁꯁ ꯍꯥꯏꯕꯁꯤꯒ ꯑꯅꯤꯁꯦ ꯀꯥ ꯍꯦꯟꯅ ꯃꯔꯤ ꯂꯩꯅꯕ ꯄꯣꯠ ꯑꯣꯏꯗꯦ, ꯃꯔꯤ ꯂꯩꯅꯗꯦ꯫ ꯇꯣꯈꯥꯏ ꯇꯣꯈꯥꯏꯕ ꯑꯦꯛꯁꯤꯡꯒꯤ ꯃꯈꯥꯗ ꯂꯥꯛꯄ ꯄꯣꯠ ꯉꯥꯛꯇꯅꯤ, ꯆꯂꯥꯏꯕ ꯄꯣꯠ ꯉꯥꯛꯇꯅꯤ꯫ ꯑꯗꯨꯅ ꯃꯔꯝ ꯑꯣꯏꯗꯨꯅ ꯀꯔꯤ ꯇꯧꯔꯒꯦ ꯍꯥꯏꯔ ꯀꯥꯟꯁꯤꯗꯩꯗ, ꯑꯩꯈꯣꯏꯅ ꯅꯦꯁꯅꯦꯜ ꯔꯦꯖꯤꯁꯇꯥꯔ ꯑꯣꯐ ꯁꯤꯇꯤꯖꯦꯟꯁꯤꯞ, NRCꯒꯤ ꯁꯦꯝꯕ ꯃꯇꯝꯗ ꯂꯩꯔꯤꯕ ꯁꯦꯟꯁꯁꯁꯦ ꯌꯥꯎꯗꯕ ꯌꯥꯗꯦ, ꯇꯧꯗꯕ ꯌꯥꯗꯦ ꯍꯥꯏꯕꯒꯤ ꯄꯣꯠꯁꯦ, ꯃꯁꯤ ꯑꯩꯈꯣꯏꯒꯤ ꯑꯣꯅꯔꯦꯕꯜ CMꯅ ꯍꯥꯏꯈꯤꯕꯁꯦ ꯌꯥꯝ ꯂꯥꯏꯕꯛ ꯊꯤꯕꯅꯤ ꯍꯥꯏꯗꯅ ꯑꯩ ꯊꯝꯖꯒꯦ꯫ ꯃꯊꯪꯗ ꯑꯩꯅ ꯊꯝꯖꯅꯤꯡꯉꯤꯁꯤ, ꯍꯧꯖꯤꯛ NRCꯒꯤ ꯃꯇꯥꯡꯁꯤꯗꯩꯗ NRC India ꯄꯨꯝꯅꯃꯛ ꯆꯠꯅꯒꯗ꯭ꯔꯥ ꯆꯠꯅꯔꯣꯏꯗ꯭ꯔꯥ? ꯀꯪꯒ꯭ꯔꯦꯁ 1951ꯗ ꯍꯧꯗꯣꯛꯑꯝꯃꯦ, NRCꯁꯦ ꯂꯩꯔꯝꯃꯦ꯫ ꯑꯗꯨꯗꯒꯤ ꯁꯥꯡꯅ ꯆꯠꯅꯔꯛꯇꯕꯒꯤ ꯋꯥꯐꯝ ꯑꯃ ꯂꯩꯈ꯭ꯔꯦ꯫ ꯑꯗꯨꯒꯤ ꯃꯔꯝ ꯀꯔꯤꯅꯣ, ꯀꯃꯥꯏꯅ ꯇꯧꯕꯅꯣ, ꯑꯗꯣꯝꯗꯗꯤ ꯑꯩ ꯁꯥꯡꯗꯣꯛꯆꯔꯔꯣꯏ꯫ ꯑꯩꯅ ꯊꯝꯖꯅꯤꯡꯉꯤꯗꯤ, ꯑꯃꯤꯠ ꯁꯥꯍꯅ, ꯌꯨꯅꯤꯌꯟ ꯍꯣꯝ ꯃꯤꯅꯤꯁꯇꯔꯅ ꯅꯕꯦꯝꯕꯔ 2019ꯗ ꯔꯥꯖ꯭ꯌ ꯁꯚꯥꯗ NRCꯁꯦ ꯆꯠꯅꯔꯅꯤ ꯂꯩꯕꯥꯛ ꯄꯨꯝꯕꯒꯤꯅ ꯂꯥꯎꯊꯣꯛꯈꯤꯑꯕ꯫ ꯂꯥꯎꯊꯣꯛꯈꯤꯕꯁꯤ ꯃꯌꯥꯝ ꯄꯨꯝꯅꯃꯛ ꯈꯪꯕꯤꯔꯕ ꯉꯥꯛꯇꯅꯤ꯫ ꯑꯗꯨꯕꯨ ꯀꯩꯗꯧꯒꯦꯗ, ꯈꯔ ꯂꯩꯔꯒ ꯗꯤꯁꯦꯝꯕꯔ 2019 ꯁꯦꯝ ꯏꯌꯥꯔꯁꯤꯗꯩꯗ ꯑꯩꯈꯣꯏꯒꯤ ꯄ꯭ꯔꯥꯏꯝ ꯃꯤꯅꯤꯁꯇꯔ ꯃꯣꯗꯤꯅ NRCꯁꯦ, "No nationwide NRC, not even discussed", Ramlila ground ꯃꯥꯅ ꯁꯨꯃꯥꯏꯅ ꯍꯥꯏꯈꯤꯑꯕ꯫ ꯍꯥꯏꯕꯗꯤ ꯑꯃꯅ ꯑꯃꯤꯠ ꯁꯥꯍꯅ ꯅꯕꯦꯝꯕꯔꯗ ꯍꯥꯏꯕꯅꯤ 2019ꯗ, ꯑꯗꯨꯒ ꯑꯃꯅ 2019ꯒꯤ ꯗꯤꯁꯦꯝꯕꯔꯗ, ꯗꯤꯁꯦꯝꯕꯔꯅ ꯀꯣꯜꯂꯦ꯫ ꯑꯗꯨꯗꯤ ꯑꯣꯅꯔꯦꯕꯜ ꯄ꯭ꯔꯥꯏꯝ ꯃꯤꯅꯤꯁꯇꯔꯅ ꯍꯥꯏꯁꯤꯅ ꯀꯣꯜꯂꯦ꯫ ꯑꯗꯨꯗꯤ NRCꯁꯦ ꯃꯥꯅ ꯆꯠꯅꯕꯒꯤ ꯋꯥꯐꯝ ꯂꯩꯇꯦꯅ ꯍꯥꯏ꯫ ꯑꯗꯨꯒꯤ ꯃꯈꯥꯁꯦ ꯁꯨꯔꯨ ꯁꯨꯔꯨ ꯅꯩꯔꯒ ꯂꯩꯈꯔꯦ꯫ ꯀꯔꯤ ꯀꯃꯥꯏꯅ ꯇꯧꯈꯤꯕꯅꯣ ꯍꯥꯏꯕꯅꯆꯤꯡꯕ ꯚꯥꯞ ꯇꯥꯗ꯭ꯔꯦ꯫ ꯑꯗꯨꯒ ꯀꯅꯥꯒꯨꯝꯕ ꯈꯔꯅ NRCꯁꯦ ꯑꯩꯈꯣꯏ ꯀꯣꯡꯒ꯭ꯔꯦꯁ ꯄꯥꯔꯇꯤꯅ ꯆꯠꯅꯅꯤꯡꯗꯦ, ꯆꯠꯅꯗꯦ, ꯆꯠꯅꯕ ꯄꯥꯝꯗꯦ ꯀꯥꯏꯅ ꯁꯣꯁꯤꯌꯦꯜ ꯃꯦꯗꯤꯌꯥꯗꯒ ꯊꯥꯒꯠꯄꯁꯨ ꯌꯥꯎꯏ꯫ ꯌꯥꯝ ꯂꯥꯏꯕꯛ ꯊꯤꯕꯅꯤ, ꯈꯔ ꯀꯨꯞꯅ ꯌꯦꯡꯍꯟꯅꯤꯡꯉꯤ꯫ ꯑꯩꯈꯣꯏꯁꯨ ꯃꯌꯥꯝꯒꯤ ꯃꯇꯨꯡ ꯁꯨꯝ ꯏꯟꯖꯕꯅꯤ, ꯌꯥꯝꯅ ꯃꯨꯟꯅ ꯈꯪꯕꯗꯤ ꯅꯠꯆꯗꯦ꯫ ꯑꯗꯨꯕꯨ ꯌꯥꯝꯅ ꯀꯨꯞꯅ ꯌꯦꯡꯗꯅ ꯄꯉꯥꯡ ꯉꯥꯡꯕꯁꯤꯁꯨ ꯃꯤꯌꯥꯝꯗ ꯃꯤꯁꯂꯤꯗꯤꯡ ꯑꯣꯏꯕ ꯌꯥꯏ꯫ ꯑꯁꯦꯡꯕꯗꯤ ꯃꯁꯤꯗꯤ ꯑꯣꯅꯔꯦꯕꯜ ꯄ꯭ꯔꯥꯏꯝ ꯃꯤꯅꯤꯁꯇꯔ ꯃꯣꯗꯤꯅ ꯗꯤꯁꯦꯝꯕꯔ 2019ꯗ ꯔꯥꯝꯂꯤꯂꯥ ground "No nationwide NRC, not even discussed" ꯍꯥꯏꯅ ꯂꯩꯈꯤꯕ ꯄꯣꯠꯁꯤꯒꯤ ꯃꯈꯥ ꯇꯥꯔꯛꯄꯗꯨ ꯑꯩꯈꯣꯏ ꯚꯥꯞ ꯇꯥꯕ ꯉꯝꯗ꯭ꯔꯤ ꯍꯧꯖꯤꯛꯐꯥꯎꯗ꯫ BJPꯁꯤ ꯃꯈꯣꯏꯒꯤ ꯂꯤꯗꯔꯁꯤꯡꯁꯤ ꯑꯃꯒ ꯑꯃꯒ ꯀꯟꯇ꯭ꯔꯥꯗꯤꯛ ꯇꯧꯕꯗ ꯅꯠꯇꯅ ꯃꯅꯤꯄꯨꯔꯗꯁꯨ ꯑꯗꯨꯝ ꯀꯟꯇ꯭ꯔꯥꯗꯤꯛ ꯇꯧꯏ꯫ ꯑꯩꯈꯣꯏꯒꯤ CM ꯑꯅꯤꯃꯛ, ꯍꯥꯟꯅ ꯂꯩꯔꯝꯕ CM, ꯍꯧꯖꯤꯛ ꯂꯩꯔꯤꯕ CMꯁꯤꯁꯨ ꯀꯟꯇ꯭ꯔꯥꯗꯤꯛ ꯇꯧꯔꯕ꯭ꯔꯥ NRCꯒꯤ ꯃꯇꯥꯡꯁꯤꯗ ꯍꯥꯏꯕ ꯋꯥꯐꯝ ꯊꯝꯖꯅꯤꯡꯉꯤ꯫ ꯃꯗꯨꯒꯤ ꯃꯇꯥꯡꯗꯤ ꯀꯔꯤꯅꯣ ꯍꯥꯏꯕ ꯃꯇꯝꯗ, ꯍꯥꯟꯅꯒꯤ ꯆꯤꯐ ꯃꯤꯅꯤꯁꯇꯔꯅ ꯀꯔꯤ ꯍꯥꯏꯅ ꯍꯥꯏꯈꯤꯒꯦ ꯍꯥꯏꯕ ꯃꯇꯝꯗ, ꯃꯁꯤ ꯑꯦꯁꯦꯝꯕ꯭ꯂꯤꯗ ꯍꯥꯏꯈꯤꯕꯅꯤ, ꯑꯦꯁꯦꯝꯕ꯭ꯂꯤ ꯐ꯭ꯂꯣꯔꯗ ꯑꯩꯈꯣꯏꯒꯤ ꯑꯣꯅꯔꯦꯕꯜ MLA ꯁꯨꯒꯨꯅꯨꯒꯤ K ꯔꯟꯖꯤꯠꯅ ꯍꯪꯕ ꯋꯥꯍꯪ ꯑꯃꯒꯤ ꯄꯥꯎꯈꯨꯝꯗ, 7 ꯑꯦꯁꯦꯝꯕ꯭ꯂꯤ ꯁꯦꯁꯟ ꯑꯣꯏꯒꯅꯦꯅ ꯈꯜꯂꯤ, ꯃꯗꯨꯗ NRCꯒꯤ ꯃꯇꯥꯡꯗ ꯀꯔꯤ ꯂꯩꯒꯦ ꯍꯪꯕ ꯃꯇꯝꯗ, NRCꯒꯤ ꯆꯦ ꯊꯥꯈ꯭ꯔꯦ꯫ ꯃꯍꯥꯛꯅ ꯍꯥꯏꯔꯤꯁꯤ, "Formal letter submitted to the Union Ministerꯅ February 2019ꯗ ꯍꯥꯟꯅꯒꯤ BJPꯒꯤ ꯆꯤꯐ ꯃꯤꯅꯤꯁꯇꯔꯅ ꯊꯥꯈ꯭ꯔꯦ, ꯃꯁꯤ ꯀꯟꯅ ꯇꯛꯁꯜꯂꯤ ꯍꯥꯏꯕ ꯄꯣꯠ, ꯃꯗꯨꯒꯤ ꯔꯦꯀꯣꯔꯠ ꯅꯨꯡꯀꯣꯔꯠ ꯂꯣꯏꯅ ꯁꯣꯁꯤꯌꯦꯜ ꯃꯦꯗꯤꯌꯥꯗ, ꯅ꯭ꯌꯨꯁꯄꯦꯄꯔꯗ ꯂꯩꯕ ꯉꯥꯛꯇꯅꯤ꯫ ꯑꯗꯨꯒꯤ ꯄꯣꯠꯁꯤ ꯂꯩꯅ ꯂꯩꯅ NRCꯒꯤ ꯆꯦꯁꯤ ꯊꯥꯈ꯭ꯔꯦ ꯍꯥꯏꯕ ꯃꯇꯝꯗꯨꯗꯗꯤ ꯀꯔꯤ ꯇꯧꯒꯦ ꯍꯥꯏꯕ ꯃꯇꯝꯗ, NRCꯒꯤ ꯆꯦꯁꯤ ꯊꯥꯈ꯭ꯔꯦ ꯍꯥꯏꯕ ꯃꯇꯝꯗꯨꯗꯗꯤ ꯁꯦꯟꯁꯁ ꯄꯟꯕ꯭ꯔꯕ? ꯑꯩ ꯁꯦꯟꯁꯁ ꯇꯧꯔꯒ NRC ꯇꯧꯅꯤꯗꯤ ꯄꯟꯈꯤꯗꯕ꯭ꯔꯥ ꯈꯜꯂꯦꯕ꯫ ꯑꯗꯨꯕꯨ ꯉꯔꯥꯡ ꯅꯍꯥꯟꯗ ꯉꯥꯏꯔꯤ ꯇꯣꯛꯈꯤꯕꯁꯨ ꯏꯀꯨꯏ ꯀꯨꯏꯗ꯭ꯔꯤ꯫ ꯒꯚꯔꯟꯃꯦꯟꯠꯀꯤ ꯑꯣꯐꯤꯁ ꯍꯥꯏꯕ, ꯑꯗꯩ CMꯒꯤ ꯁꯦꯀ꯭ꯔꯦꯇꯔꯤꯌꯦꯠ ꯍꯥꯏꯕꯁꯤ ꯀꯟꯇꯤꯅ꯭ꯌꯨꯇꯤ ꯉꯥꯛꯇꯅꯤ꯫ ꯍꯧꯖꯤꯛꯅ ꯀꯃꯥꯏꯅ ꯇꯧꯗꯅ ꯍꯥꯟꯅꯒꯤ CMꯅ ꯍꯧꯖꯤꯛꯀꯤ ꯍꯥꯏꯔꯤꯕ ꯆꯦ ꯊꯥꯈ꯭ꯔꯦ, ꯁꯕꯃꯤꯠ ꯇꯧꯈ꯭ꯔꯦ ꯌꯨꯅꯤꯌꯟ ꯍꯣꯝ ꯃꯤꯅꯤꯁꯇꯔꯗ ꯍꯥꯏꯗꯅ 2019 ꯐꯦꯕ꯭ꯔꯨꯋꯥꯔꯤꯗ ꯍꯥꯏꯈꯤꯕ ꯄꯣꯠꯇꯣ, ꯍꯧꯖꯤꯛꯇ ꯑꯃꯨꯛ ꯑꯅꯧꯕ ꯆꯤꯐ ꯃꯤꯅꯤꯁꯇꯔ ꯑꯃꯅ ꯀꯃꯥꯏꯅ ꯇꯧꯗꯅ ꯑꯃꯨꯛ ꯃꯍꯥꯛꯅ ꯍꯧꯖꯤꯛꯅ ꯁꯦꯟꯁꯁ ꯌꯥꯎꯗ꯭ꯔꯗꯤ ꯁꯦꯟꯁꯁ ꯌꯥꯎꯔ ꯃꯇꯨꯡꯗ ꯇꯧꯒꯗꯕꯅꯦꯁꯦ ꯀꯃꯥꯏꯅ ꯍꯥꯏꯔꯤꯅꯣꯕ? ꯁꯤꯁꯨ ꯀꯟꯇ꯭ꯔꯥꯗꯤꯛꯇꯔꯤ ꯑꯣꯏꯌꯦꯗꯅ ꯑꯩ ꯊꯝꯖꯒꯦ꯫ ꯑꯗꯨꯒ ꯀꯅꯥꯒꯨꯝꯕꯁꯤꯡꯅ ꯍꯥꯏꯕꯁꯨ ꯌꯥꯎꯏ, ꯀꯣꯡꯒ꯭ꯔꯦꯁ ꯄꯥꯔꯇꯤꯅ NRC ꯌꯥꯗꯦꯅ ꯂꯥꯟꯅ ꯁꯟꯗꯣꯛꯄ ꯈꯣꯠꯇꯣꯛꯄ ꯑꯗꯨꯒꯨꯝꯕ ꯃꯌꯥꯝ ꯑꯃꯁꯨ ꯌꯥꯎꯏ꯫ ꯃꯈꯣꯏꯗꯨ ꯑꯩꯒꯤ ꯋꯥꯈꯜꯗꯗꯤ ꯐꯦꯛ ꯑꯃꯁꯨꯡ ꯐꯤꯒꯔꯁꯤꯡ ꯃꯨꯟꯅ ꯈꯔ ꯅꯩꯅꯕ ꯋꯥꯠꯄ꯭ꯔꯥ ꯍꯥꯏꯅ ꯊꯝꯖꯅꯤꯡꯉꯤ꯫ ꯈꯨꯗꯝ ꯑꯣꯏꯅ ꯍꯥꯏꯔꯕꯗ, ꯑꯩꯈꯣꯏꯒꯤ ꯖꯅꯋꯥꯔꯤ 2024ꯗ ꯀꯪꯂꯥꯗ ꯔꯤꯖꯣꯂꯨꯁꯟ ꯑꯃ ꯂꯧ, ꯀꯪꯂꯥ ꯔꯤꯖꯣꯂꯨꯁꯟ ꯍꯥꯏꯅ ꯈꯪꯅꯕ ꯔꯤꯖꯣꯂꯨꯁꯟ ꯂꯧꯕ ꯃꯇꯝꯗ NRCꯒꯤ ꯋꯥꯐꯝ ꯌꯥꯎꯏ꯫ ꯃꯗꯨ ꯑꯦꯁꯦꯝꯕ꯭ꯂꯤꯗ ꯅꯩꯅꯔꯛꯄ ꯃꯇꯝꯗ, ꯃꯇꯝꯗꯨꯗ ꯑꯩꯈꯣꯏꯒꯤ ꯀꯣꯡꯒ꯭ꯔꯦꯁꯀꯤ ꯑꯣꯅꯔꯦꯕꯜ MLAꯁꯤꯡꯅ ꯍꯥꯏꯕꯁꯤ ꯀꯔꯤ ꯍꯥꯏꯕꯅꯣꯗ, ꯀꯪꯂꯥꯗ ꯂꯧꯈꯤꯕ ꯔꯤꯖꯣꯂꯨꯁꯟꯁꯤꯡꯗꯣ, ꯏꯟꯀ꯭ꯂꯨꯗꯤꯡ NRC, adopt ꯇꯧꯁꯤ ꯍꯥꯏꯕꯅꯦꯕ꯫ ꯃꯗꯨꯗꯨꯗ ꯌꯥꯔꯛꯇꯕꯗꯒꯤ ꯋꯥꯛ ꯑꯥꯎꯠ ꯇꯧꯈꯤꯕꯒꯤ ꯋꯥꯐꯝ ꯂꯩ꯫ ꯑꯗꯨꯕꯨ ꯃꯄꯥꯟꯗ ꯊꯣꯛꯂꯛꯑꯀꯥꯟꯗ ꯑꯣꯅꯔꯦꯕꯜ ꯑꯩꯈꯣꯏꯒꯤ ꯍꯥꯟꯅꯒꯤ CLP leader, ꯍꯧꯖꯤꯛꯀꯤꯅ ꯑꯩꯈꯣꯏꯒꯤ ꯄ꯭ꯔꯁꯤꯗꯦꯟ ꯁ꯭ꯔꯤ ꯑꯣꯀ꯭ꯔꯝ ꯏꯕꯣꯕꯤꯅ ꯐꯖꯅ ꯄ꯭ꯔꯦꯁ ꯕ꯭ꯔꯤꯐꯤꯡ ꯑꯃ ꯇꯧꯗꯅ NRC ꯁꯧꯒꯠꯄꯒꯤ ꯇꯧꯒꯗꯕꯅꯤ ꯍꯥꯏꯕꯒꯤ ꯋꯥꯐꯝꯅꯆꯤꯡꯕꯁꯨ ꯂꯩꯈ꯭ꯔꯕꯅꯤ꯫ ꯃꯔꯝ ꯑꯗꯨꯅ ꯀꯣꯡꯒ꯭ꯔꯦꯁꯅ NRC ꯆꯠꯅꯕ ꯍꯥꯏꯕꯁꯦ ꯃꯅꯤꯄꯨꯔꯒꯤ ꯑꯣꯏꯅꯗꯤ, ꯃꯅꯤꯄꯨꯔꯗꯗꯤ ꯑꯩꯈꯣꯏ NRCꯒꯤ ꯋꯥꯐꯝꯁꯦ ꯆꯠꯅꯒꯗꯕꯅꯤ ꯍꯥꯏꯕ ꯋꯥꯐꯝ ꯊꯝꯖꯅꯤꯡꯉꯤ꯫ ꯂꯣꯏꯁꯤꯜꯂꯛꯄꯗ, ꯑꯁꯥꯝꯗ ꯆꯠꯅꯈꯤꯕꯁꯨ, ꯏꯟꯗꯤꯌꯥꯒꯤ ꯑꯣꯏꯅ ꯍꯧꯖꯤꯛ ꯍꯧꯖꯤꯛ ꯆꯠꯅꯗ꯭ꯔꯒꯁꯨ, ꯑꯁꯥꯝꯗ ꯆꯠꯅꯈꯤꯕꯁꯦ ꯏꯜꯂꯤꯒꯦꯜ ꯃꯥꯏꯒ꯭ꯔꯦꯟꯠꯁꯤꯡꯒꯤ ꯋꯥꯐꯝꯗꯒꯤ ꯑꯌꯥꯝꯕꯅꯤ꯫ ꯃꯅꯤꯄꯨꯔꯁꯨ ꯑꯁꯥꯝꯗꯒꯤ ꯍꯦꯟꯅ ꯁꯥꯊꯤꯕ ꯏꯜꯂꯤꯒꯦꯜ ꯃꯥꯏꯒ꯭ꯔꯦꯟꯠꯁꯤꯡꯅ ꯃꯤ ꯍꯥꯠꯄ ꯇꯨꯞꯄ ꯃꯌꯥꯝ ꯑꯃ ꯆꯠꯊꯔꯛꯄ ꯃꯤꯑꯣꯠ ꯃꯤꯅꯩ, ꯑꯗꯨꯒꯤ ꯃꯊꯛꯇ ꯂꯝꯕꯤ ꯈꯨꯗꯤꯡꯃꯛ ꯕ꯭ꯂꯣꯛ ꯇꯧꯗꯨꯅ ꯊꯝꯕ ꯃꯇꯝꯗ ꯆꯍꯤ 3 ꯁꯨꯖꯜꯂꯛꯑꯕ ꯐꯥꯎꯕꯗ ꯀꯔꯤꯃꯠꯇ ꯑꯩꯈꯣꯏꯒꯤ ꯃꯦꯛ ꯃꯥꯛ ꯂꯥꯎꯗꯅ ꯌꯨꯅꯤꯌꯟ ꯒꯚꯔꯟꯃꯦꯟꯠꯅ ꯂꯩꯊꯣꯛꯄ, ꯁꯤꯒꯨꯝꯕ ꯃꯌꯥꯝ ꯑꯁꯤ ꯌꯦꯡꯉꯨꯔꯒꯗꯤ ꯃꯅꯤꯄꯨꯔꯗ ꯊꯣꯛꯏꯕ ꯏꯜꯂꯤꯒꯦꯜ ꯃꯥꯏꯒ꯭ꯔꯦꯟꯠꯅ ꯃꯔꯨ ꯑꯣꯏꯅ ꯃꯄꯨꯡ ꯑꯣꯏꯅ ꯊꯣꯛꯍꯜꯂꯤꯕ ꯋꯥꯐꯝꯁꯤꯡꯁꯤ ꯌꯦꯡꯉꯨꯔꯒꯗꯤ NRCꯁꯦ ꯃꯅꯤꯄꯨꯔꯗ ꯌꯥꯝꯅ ꯈꯨꯗꯛꯇ ꯃꯊꯧ ꯇꯥꯏ꯫ ꯑꯗꯨꯒ NRCꯁꯤ ꯆꯠꯅꯅꯕꯒꯤꯗꯃꯛꯇ ꯑꯩꯈꯣꯏꯒꯤ census is not a prerequisite for NRC ꯍꯥꯏꯕ ꯋꯥꯐꯝꯁꯤ ꯊꯝꯃꯒ꯫